ꯑꯩꯈꯣꯏ ꯏꯃꯥ ꯏꯕꯦꯟ ꯈꯨꯗꯤꯡꯃꯛꯄꯨ ꯉꯥꯛꯄꯤ ꯁꯦꯟꯕꯤꯗꯨꯅ ꯂꯩꯔꯤꯕꯅꯤ꯫ ꯈꯨꯟ ꯉꯥꯛꯄ ꯏꯆꯥꯁꯤꯡꯅ ꯃꯃꯥ ꯑꯣꯏꯕꯤ ꯑꯩꯈꯣꯏꯒꯤꯗꯤ ꯊꯋꯥꯏꯅꯤ꯫ ꯏꯪꯅ ꯆꯤꯛꯅ ꯂꯩꯖꯒꯗꯕ ꯑꯩꯒꯤ ꯏꯆꯥ ꯈꯨꯗꯤꯡꯃꯛꯄꯨ ꯐꯥꯔ ꯐꯥꯔꯒ ꯄꯥꯅꯤꯡꯕ ꯍꯦꯛ ꯄꯥꯟꯕ ꯈꯨꯗꯤꯡꯃꯛ ꯀꯟꯗꯤꯁꯟ ꯑꯃꯠꯇ ꯌꯥꯎꯗꯅ ꯊꯥꯗꯣꯛꯀꯗꯕꯅꯤ꯫ ꯏꯆꯥꯁꯤꯡ ꯐꯥꯔꯤꯕ ꯈꯨꯗꯤꯡꯃꯛ ꯀꯟꯗꯤꯁꯟ ꯑꯃꯠꯇ ꯌꯥꯎꯗꯅ, ꯏꯆꯥꯁꯤꯡ ꯐꯥꯔꯤꯕ ꯀꯟꯗꯤꯁꯟ ꯑꯃꯠꯇ ꯌꯥꯎꯗꯅ, ꯈꯨꯟ ꯉꯥꯛꯄ ꯏꯆꯥꯁꯤꯡ, ꯑꯊꯨꯕ ꯃꯇꯝꯗ ꯁꯔꯀꯥꯔ ꯁꯦꯝꯕꯤꯌꯨ, ꯑꯊꯨꯕ ꯃꯇꯝꯗ ꯁꯔꯀꯥꯔ ꯁꯦꯝꯕꯤꯌꯨ, ꯑꯊꯨꯕ ꯃꯇꯝꯗ PR ꯂꯧꯊꯣꯛꯄꯤꯌꯨ, ꯑꯊꯨꯕ ꯃꯇꯝꯗ ꯁꯔꯀꯥꯔ ꯁꯦꯝꯕꯤꯌꯨ, ꯑꯊꯨꯕ ꯃꯇꯝꯗ PR ꯂꯧꯊꯣꯛꯄꯤꯌꯨ, ꯑꯊꯨꯕ ꯃꯇꯝꯗ PR ꯂꯧꯊꯣꯛꯄꯤꯌꯨ, ꯑꯊꯨꯕ ꯃꯇꯝꯗ PR, ꯑꯊꯨꯕ ꯃꯇꯝꯗ PR, ꯑꯊꯨꯕ ꯃꯇꯝꯗ PR ꯂꯧꯊꯣꯛꯎ꯫ ꯉꯁꯤ ꯃꯣꯏꯗꯥꯡꯄꯣꯛ ꯑꯄꯨꯟꯕ ꯃꯩꯔꯥ ꯄꯥꯏꯕꯤ ꯑꯃꯗꯤ ꯀ꯭ꯂꯕꯀ ꯈꯨꯠꯁꯝꯅꯔꯒ ꯃꯣꯏꯗꯥꯡꯄꯣꯛꯀꯤ ꯑꯣꯏꯕ ꯃꯩꯔꯥꯒꯤ ꯔꯦꯂꯤ ꯆꯠꯆꯕꯒꯤ ꯃꯔꯝꯁꯤꯗꯤ ꯑꯊꯨꯕ ꯃꯇꯝꯗ ꯑꯩꯈꯣꯏꯒꯤ ꯁꯔꯀꯥꯔꯁꯦ ꯁꯦꯝꯕꯤꯌꯨ, ꯑꯊꯨꯕ ꯃꯇꯝꯗ ꯂꯩꯉꯥꯛ ꯄꯥꯏꯔꯤꯕ ꯈꯨꯗꯤꯡꯃꯛꯅ ꯃꯁꯥ ꯃꯁꯥꯒꯤ ꯃꯤꯌꯥꯝꯒꯤ ꯃꯤꯍꯨꯠ ꯑꯣꯏꯅ ꯊꯥꯒꯠꯈ꯭ꯔꯤꯕ ꯃꯤꯍꯨꯠꯁꯤꯡꯕꯨ ꯃꯁꯥ ꯃꯁꯥꯒꯤ ꯑꯣꯏꯕ ꯊꯧꯗꯥꯡ ꯄꯤꯕꯤꯌꯨ꯫ ꯂꯣꯏꯅ ꯂꯣꯏꯅꯅ PR ꯑꯊꯨꯕ ꯃꯇꯝꯗ ꯂꯧꯊꯣꯛꯄꯤꯌꯨ꯫ ꯈꯨꯟ ꯉꯥꯛꯄ ꯏꯆꯥꯁꯤꯡꯕꯨ ꯑꯊꯨꯕ ꯃꯇꯝꯗ ꯊꯥꯗꯣꯛꯄꯤꯌꯨ꯫ ꯈꯨꯟ ꯉꯥꯛꯄ ꯏꯆꯥꯁꯤꯡꯕꯨ ꯐꯥꯔ ꯐꯥꯔꯒ ꯃꯁꯥ ꯃꯁꯥꯒꯤ ꯑꯣꯏꯅ ꯑꯇꯇꯥꯏ ꯇꯥꯕꯒꯤ ꯃꯑꯣꯡꯗ ꯄꯥꯅꯤꯡꯕ ꯍꯦꯛꯇ ꯄꯥꯜꯂꯒ ꯁꯔꯀꯥꯔꯅ ꯇꯧꯕꯤꯔꯤꯕꯁꯦ ꯀꯟꯗꯤꯁꯟ ꯑꯝꯇ ꯌꯥꯎꯗꯅ ꯏꯆꯥꯁꯤꯡꯕꯨ ꯑꯊꯨꯕ ꯃꯇꯝꯗ ꯊꯥꯗꯣꯛꯄꯤꯌꯨ꯫ ꯂꯣꯏꯅ ꯂꯣꯏꯅꯅ ꯍꯧꯖꯤꯛ ꯍꯧꯖꯤꯛ ꯄꯥꯜꯂꯤꯕ ꯁꯔꯀꯥꯔꯁꯦ ꯃꯁꯤꯗꯩꯁꯤꯗ ꯑꯩꯈꯣꯏꯒꯤ ꯂꯩꯉꯥꯛꯁꯤꯅ ꯇꯧꯕ ꯌꯥꯕ ꯃꯌꯥꯝ ꯑꯃꯁꯨ ꯇꯧꯈꯔꯦ, ꯃꯇꯨꯡ ꯇꯥꯕꯗꯁꯨ ꯑꯐꯕ ꯃꯌꯥꯝ ꯇꯧꯔꯛꯀꯅꯤ ꯍꯥꯏꯕ ꯊꯥꯖꯩ꯫ ꯂꯣꯏꯅ ꯂꯣꯏꯅꯅ ꯑꯊꯨꯕ ꯃꯇꯝꯗ ꯑꯩꯈꯣꯏꯒꯤ ꯑꯣꯏꯕ ꯁꯔꯀꯥꯔꯁꯦ ꯄ꯭ꯔꯖꯥꯒꯤ ꯑꯣꯏꯅ ꯈꯜꯂꯒ ꯑꯩꯈꯣꯏ ꯑꯊꯨꯕ ꯃꯇꯝꯗ ꯁꯔꯀꯥꯔꯁꯦ ꯁꯦꯝꯕꯤꯌꯨ꯫ ꯑꯩꯈꯣꯏꯒꯤ ꯄ꯭ꯔꯖꯥ ꯃꯌꯥꯝꯕꯨ ꯇꯪꯗꯨ ꯂꯩꯇꯥꯗ꯭ꯔꯤꯕ ꯃꯌꯥꯝꯁꯦ ꯑꯃꯨꯛꯇ ꯂꯩꯇꯥꯕꯤꯌꯨ꯫ ꯃꯁꯤꯗꯩꯁꯤꯗꯩꯗ ꯐꯝ ꯊꯥꯗꯣꯛ ꯊꯥꯖꯤꯟ ꯇꯧꯔꯤꯕ ꯈꯨꯗꯤꯡꯃꯛ ꯑꯩꯈꯣꯏ ꯄ꯭ꯔꯖꯥ ꯃꯌꯥꯝꯅ ꯑꯃꯠꯇ ꯄꯥꯝꯗꯦ꯫ ꯑꯗꯨꯅ ꯂꯩꯉꯥꯛ ꯄꯥꯏꯔꯤꯕ ꯈꯨꯗꯤꯡꯃꯛꯁꯦ ꯄ꯭ꯔꯖꯥ ꯃꯌꯥꯝꯒꯤ ꯃꯤꯍꯨꯠ ꯑꯣꯏꯅ ꯊꯥꯈꯤꯕꯅꯤ꯫ ꯄꯥꯈꯣꯜꯂꯣꯏ ꯑꯣꯏꯅ ꯊꯥꯈ꯭ꯔꯤꯕ ꯃꯤꯍꯨꯠꯁꯤꯡꯁꯦ ꯃꯁꯥ ꯃꯁꯥꯒꯤ ꯆꯞ ꯆꯥꯕ ꯗꯥꯏꯇꯁꯦ ꯄꯤꯅꯕꯤꯌꯨ꯫ ꯂꯣꯏꯅꯅ ꯑꯩꯈꯣꯏꯒꯤ ꯔꯦꯗ ꯖꯣꯟꯗ ꯂꯩꯔꯤꯕ ꯏꯃꯥ ꯏꯕꯦꯟ ꯈꯨꯗꯤꯡꯃꯛꯇꯤ ꯏꯆꯥꯉꯩ ꯈꯨꯟꯉꯥꯛꯄ ꯃꯌꯥꯝꯁꯤꯅ ꯑꯩꯈꯣꯏꯒꯤꯗꯤ ꯊꯋꯥꯏꯅꯤ꯫ ꯈꯨꯟꯉꯥꯛꯄ ꯏꯆꯥꯁꯤꯡꯕꯨ ꯐꯥꯔ ꯐꯥꯔꯒ ꯃꯃꯥ ꯑꯣꯏꯕꯤ ꯈꯨꯗꯤꯡꯃꯛꯅ ꯑꯩꯈꯣꯏꯕꯨ ꯌꯥꯝꯅ ꯋꯥꯅ ꯂꯩꯔꯤꯕ ꯈꯨꯗꯤꯡꯃꯛꯁꯦ ꯈꯨꯟꯉꯥꯛꯄ ꯏꯆꯥꯁꯤꯡꯕꯨ ꯐꯥꯕ ꯌꯥꯔꯣꯏ꯫ ꯂꯣꯏꯅꯅ ꯈꯨꯟ ꯉꯥꯛꯄ ꯏꯆꯥꯁꯤꯡ! ꯐꯥꯕ ꯌꯥꯔꯣꯏ! ꯈꯨꯟ ꯉꯥꯛꯄ ꯏꯆꯥꯁꯤꯡ! ꯐꯥꯕ ꯌꯥꯔꯣꯏ! ꯑꯊꯨꯕ ꯃꯇꯝꯗ! ꯊꯥꯗꯣꯛꯎ! ꯑꯊꯨꯕ ꯃꯇꯝꯗ! ꯊꯥꯗꯣꯛꯎ! ꯁꯔꯀꯥꯔ ꯑꯊꯨꯕ ꯃꯇꯝꯗ! ꯁꯔꯀꯥꯔ ꯑꯊꯨꯕ ꯃꯇꯝꯗ! ꯊꯥꯗꯣꯛꯎ! ꯈꯨꯟ ꯉꯥꯛꯄ ꯏꯆꯥꯁꯤꯡ! ꯐꯥꯕ ꯌꯥꯔꯣꯏ! PR! ꯊꯝꯕ ꯌꯥꯔꯣꯏ! PR ꯊꯝꯕ! ꯌꯥꯔꯣꯏ! PR ꯊꯝꯕ! ꯌꯥꯔꯣꯏ! ꯈꯨꯟ ꯉꯥꯛꯄ ꯏꯆꯥꯁꯤꯡ! ꯐꯥꯕ ꯌꯥꯔꯣꯏ! ꯈꯨꯟ ꯉꯥꯛꯄ ꯏꯆꯥꯁꯤꯡꯅ! ꯈꯨꯟ ꯉꯥꯛꯄ ꯏꯆꯥꯁꯤꯡꯅ! ꯌꯥꯏꯐꯔꯦ! इलेक्टेड मेंबर रहते हुए हम लोगों का यहाँ पर पीआर नहीं रखना चाहिए। हम लोग इसका खिलाफ है। न्यू पॉपुलर गवर्नमेंट जल्द से जल्द बना दीजिए। सीएम का कुर्सी के लिए हम लोग का यहाँ पर पॉलिटिक्स नहीं चाहिए। जिस दिन से सीएम का रेजिग्नेशन हुआ है, उस दिन से हम लोग के यहाँ पर डिफॉरेस्टेशन हुआ गया है, मतलब जंगल जलाया गया है। विलेज वॉलंटियर लोगों का बिना मतलब का अरेस्ट करना नहीं चाहिए और यहाँ से सस्पेंडेड एनिमेशन हटा दीजिए।